ꯊꯥꯏꯅ ꯃꯃꯥꯡꯉꯩꯗ ꯀꯦꯁꯄꯤꯌꯥ ꯀꯧꯕ ꯅꯤꯡꯊꯧ ꯄꯥꯟꯕ ꯂꯩꯕꯥꯛ ꯑꯃꯗ ꯌꯥꯝꯅ ꯑꯀꯤꯕ ꯐꯪꯂꯕ ꯊꯧꯗꯣꯛ ꯑꯃꯈꯛ ꯊꯣꯛꯂꯝꯃꯤ꯫ ꯅꯤꯡꯊꯧ ꯑꯃꯗꯤ ꯃꯍꯥꯔꯥꯅꯤꯗꯨ ꯃꯈꯣꯏꯒꯤ ꯄꯤꯛꯂꯤꯕꯤ, ꯆꯍꯤ 10ꯃꯨꯛꯇ ꯉꯥꯏꯔꯤꯕꯤ ꯃꯆꯥꯅꯨꯄꯤ ꯁꯣꯐꯤꯌꯥꯕꯨ ꯍꯨꯟꯗꯣꯛꯂꯝꯂꯒ ꯂꯥꯏꯕꯛ ꯊꯤꯕ ꯊꯧꯗꯣꯛ ꯑꯃꯗ ꯄꯨꯟꯅ ꯄꯨꯟꯁꯤ ꯂꯣꯏꯈꯤ꯫ ꯃꯇꯝꯗꯨꯗ ꯂꯩꯕꯥꯛꯇꯨ ꯑꯁꯨꯛꯀꯤ ꯃꯇꯤꯛ ꯑꯀꯤꯕ ꯐꯪꯂꯕ ꯐꯤꯚꯝ ꯑꯃ ꯍꯥꯏꯕꯗꯣ ꯑꯣꯏꯔꯛꯈꯤ꯫ ꯄꯤꯛꯂꯤꯕ ꯆꯍꯤ 10ꯃꯨꯛꯇ ꯉꯥꯏꯔꯤꯕ ꯔꯥꯖꯀꯨꯃꯥꯔꯤ ꯁꯣꯐꯤꯌꯥ ꯅꯠꯇꯅ ꯅꯤꯡꯊꯧꯒꯤ ꯐꯝꯊꯣꯜꯗꯨ ꯃꯍꯨꯠ ꯁꯤꯟꯕꯤꯅꯕ ꯀꯅꯥꯁꯨ ꯂꯩꯔꯝꯗꯦ꯫ ꯑꯗꯨꯛ ꯏꯅꯥꯛ ꯀꯩꯔꯥꯛ ꯈꯨꯟꯕ, ꯋꯥꯇ ꯄꯥꯗꯕ, ꯏꯪꯅ ꯇꯞꯅ ꯄꯥꯜꯂꯝꯕ, ꯅꯨꯡꯁꯤ ꯆꯥꯟꯅꯅ ꯂꯩꯔꯝꯕ ꯂꯩꯕꯥꯛꯇꯨ ꯅꯤꯡꯊꯧ ꯃꯍꯥꯔꯥꯅꯤꯗꯨ ꯍꯦꯛ ꯁꯤꯈꯤꯕꯗꯒꯤ ꯀꯥꯡꯈꯣꯡ ꯆꯥꯏꯕ, ꯈꯨꯟꯇꯥꯛ ꯂꯥꯟꯁꯤꯕ ꯍꯥꯏꯕꯗꯣ ꯑꯣꯏꯔꯛꯂꯝꯃꯤ꯫ ꯑꯁꯨꯛ ꯋꯥꯅꯔꯤꯉꯩ ꯃꯔꯛꯁꯤꯗ ꯀꯣꯅꯨꯡꯒꯤ ꯗꯔꯕꯥꯔꯒꯤ ꯐꯝꯅꯥꯏꯕꯁꯤꯡꯒꯤ ꯃꯔꯛꯇ ꯃꯕꯨꯛ ꯐꯠꯇꯕ ꯈꯔꯅ ꯔꯥꯖꯀꯨꯃꯥꯔꯤꯕꯨ ꯃꯃꯤꯡ ꯈꯛꯇꯒꯤ ꯑꯣꯏꯅ ꯐꯝꯊꯣꯜ ꯐꯝꯍꯜꯂꯒ ꯂꯩꯕꯥꯛꯇꯨ ꯁꯨꯞꯅꯟ ꯁꯥꯁꯟ ꯇꯧꯅꯕꯒꯤꯗꯃꯛ ꯊꯧꯔꯥꯡ ꯀꯌꯥꯃꯔꯨꯝ ꯁꯤꯜꯂꯝꯃꯤ꯫ ꯁꯣꯝꯗꯅ ꯀꯝꯗꯧꯔꯤ? ꯃꯃꯥ ꯑꯃꯗꯤ ꯃꯄꯥꯅ ꯅꯧꯅ ꯍꯨꯟꯗꯣꯛꯄꯤꯔꯝꯂꯕꯤ ꯔꯥꯖꯀꯨꯃꯥꯔꯤ ꯁꯣꯐꯤꯌꯥꯗꯨ ꯃꯥꯒꯤ ꯀꯥꯗ ꯅꯨꯃꯤꯠ ꯆꯨꯞꯄ ꯆꯥꯒꯅꯤ ꯊꯛꯀꯅꯤ ꯈꯪꯗꯕ ꯃꯈꯩ ꯑꯗꯨꯃꯛ ꯀꯞꯂꯒ ꯂꯩꯔꯝꯃꯤ꯫ ꯔꯥꯖꯀꯨꯃꯥꯔꯤꯗ ꯅꯤꯡꯊꯧꯒꯤ ꯐꯝꯊꯣꯜ ꯁꯤꯟꯅꯒꯗꯕ ꯅꯨꯃꯤꯠꯇꯨꯒꯤ ꯅꯣꯡꯃ ꯋꯥꯠꯂꯤꯉꯩꯒꯤ ꯑꯍꯤꯡꯗꯨꯗ ꯗꯔꯕꯥꯔꯗ ꯐꯝꯅꯥꯏꯕ ꯐꯠꯇ꯭ꯔꯕ ꯖꯥꯐꯔꯅ ꯃꯍꯥꯛꯀꯤ ꯃꯤꯑꯣꯏ ꯈꯔꯒ ꯂꯣꯏꯅꯅ ꯂꯣꯟꯅ ꯀꯔꯤꯒꯨꯝꯕ ꯈꯔ ꯇꯥꯟꯅꯔꯝꯃꯤ꯫ ꯖꯥꯐꯔꯅ ꯍꯥꯏ, "ꯍꯥꯏ, ꯇꯥꯎ, ꯑꯩꯈꯣꯏꯅ ꯔꯥꯖꯀꯨꯃꯥꯔꯤꯁꯤ ꯃꯃꯤꯡ ꯈꯛꯇꯒꯤ ꯑꯣꯏꯅ ꯈꯨꯕꯝꯁꯤ ꯐꯝꯍꯜꯂꯁꯤ, ꯑꯗꯨꯒ ꯂꯩꯕꯥꯛꯁꯤ ꯑꯩꯈꯣꯏꯒꯤ ꯃꯈꯥꯗ ꯊꯝꯒꯗꯕꯅꯤ꯫" ꯑꯁꯨꯝꯅ ꯅꯣꯡꯉꯥꯜꯂꯕꯒꯤ ꯃꯇꯨꯡꯗ ꯂꯩꯕꯥꯛ ꯄꯨꯡꯖꯥꯎ ꯊꯤꯟꯅ ꯔꯥꯖꯀꯨꯃꯥꯔꯤꯗꯨꯗ ꯅꯤꯡꯊꯧ ꯈꯨꯕꯝ ꯁꯤꯟꯅꯕꯒꯤ ꯊꯧꯔꯝꯗꯨ ꯄꯥꯡꯊꯣꯛꯂꯝꯃꯤ꯫ ꯔꯥꯖꯀꯨꯃꯥꯔꯤ ꯁꯣꯐꯤꯌꯥꯅ ꯅꯤꯡꯊꯧ ꯈꯨꯕꯝꯗꯨ ꯍꯦꯛ ꯄꯥꯏꯈꯤꯕ ꯅꯨꯃꯤꯠ ꯑꯗꯨꯗꯒꯤ ꯍꯧꯅ ꯂꯩꯕꯥꯛꯇꯨꯗ ꯔꯥꯖꯀꯨꯃꯥꯔꯤ ꯁꯣꯐꯤꯌꯥꯒꯤ ꯃꯤꯡꯗ ꯇꯝꯊꯤꯕ, ꯑꯀꯤꯕ ꯐꯪꯂꯕ ꯃꯤꯑꯣꯠ ꯃꯤꯅꯩ ꯀꯌꯥꯃꯔꯨꯝ ꯆꯠꯊꯔꯛꯂꯝꯃꯤ꯫ ꯀꯔꯤꯁꯨ ꯂꯩꯇꯕ ꯊꯕꯛ ꯑꯃ ꯇꯧꯕꯒꯤꯁꯨ ꯁꯤꯕꯒꯤ ꯆꯩꯔꯥꯛ ꯍꯦꯛꯇ ꯄꯤꯔꯝꯃꯤ꯫ ꯄ꯭ꯔꯖꯥ ꯄꯨꯝꯅꯃꯛ ꯍꯥꯏꯅꯤꯡꯕ, ꯉꯥꯡꯅꯤꯡꯕ, ꯇꯧꯅꯤꯡꯕ ꯑꯃꯠꯇ ꯇꯧꯕ ꯉꯝꯗ, ꯍꯥꯏꯕ ꯌꯥꯗ ꯐꯥꯖꯤꯟ ꯄꯨꯟꯁꯤꯜꯂꯒ ꯊꯝꯂꯝꯃꯤ꯫ ꯑꯗꯨꯕꯨ ꯃꯁꯤ ꯄꯨꯝꯅꯃꯛꯁꯤ ꯔꯥꯖꯀꯨꯃꯥꯔꯤꯗꯨꯗꯤ ꯀꯔꯤꯃꯠꯇ ꯈꯪꯗꯕ ꯃꯈꯩ ꯃꯥꯒꯤ ꯀꯥ ꯃꯅꯨꯡꯗ ꯑꯗꯨꯃꯛ ꯂꯩꯔꯝꯃꯤ꯫ ꯃꯍꯥꯛ ꯀꯥꯗꯨꯗꯒꯤ ꯀꯔꯤꯃꯠꯇ ꯍꯦꯟꯗꯣꯛꯂꯝꯗꯦ꯫ ꯃꯍꯥꯛꯀꯤ ꯑꯆꯥꯟꯕꯤ ꯃꯅꯥꯏ ꯅꯨꯄꯤ ꯑꯃꯒ ꯑꯗꯨꯃꯛ ꯁꯥꯟꯅꯔꯒ ꯀꯥꯗꯨꯗ ꯅꯨꯡꯉꯥꯏꯅ ꯑꯗꯨꯃꯛ ꯂꯩꯔꯝꯃꯤ꯫ ꯇꯁꯦꯡꯅ ꯔꯥꯖꯀꯨꯃꯥꯔꯤꯁꯤ ꯀꯣꯅꯨꯡꯗꯨꯒꯤ ꯑꯀꯣꯏꯕꯗ ꯀꯔꯤꯃꯠꯇ ꯊꯣꯛꯂꯝꯗꯦ꯫ ꯀꯣꯅꯨꯡꯒꯤ ꯆꯦꯛꯄꯜꯗꯨꯒꯤ ꯋꯥꯡꯃꯗ ꯃꯍꯥꯛꯀꯤ ꯄ꯭ꯔꯖꯥꯁꯤꯡꯅ ꯀꯔꯤ ꯇꯧꯔꯤ, ꯀꯔꯝ ꯂꯦꯜꯂꯤ, ꯀꯔꯤ ꯆꯥꯔꯤ ꯍꯥꯏꯕꯁꯤ ꯔꯥꯖꯀꯨꯃꯥꯔꯤ ꯁꯣꯐꯤꯌꯥ ꯀꯔꯤꯃꯠꯇ ꯈꯪꯂꯝꯗꯦ꯫ ꯇꯁꯦꯡꯅꯃꯛꯇꯤ ꯂꯩꯕꯥꯛꯁꯤꯗ ꯇꯧꯔꯤꯕ ꯈꯨꯗꯤꯡꯃꯛꯁꯤ ꯃꯕꯨꯛ ꯐꯠꯇ꯭ꯔꯕ ꯖꯥꯐꯔꯒꯤ ꯈꯨꯖꯤꯜ ꯊꯧꯔꯥꯡ ꯉꯥꯛꯇꯅꯤ꯫ ꯅꯣꯡꯃ ꯔꯥꯖꯀꯨꯃꯥꯔ ꯁꯣꯐꯤꯌꯥꯅ ꯃꯍꯥꯛꯀꯤ ꯀꯥꯗ ꯃꯥꯒꯤ ꯍꯧꯗꯣꯡ ꯃꯆꯥ ꯑꯃꯈꯛ ꯄꯝꯂꯒ ꯁꯥꯟꯅꯔꯒ ꯂꯩꯔꯤꯉꯩ ꯃꯇꯝꯗ ꯈꯪꯍꯧꯗꯅ ꯔꯥꯖꯀꯨꯃꯥꯔꯤꯒꯤ ꯃꯊꯥꯗꯒꯤ ꯍꯧꯗꯣꯡꯗꯨ ꯅꯥꯟꯊꯣꯛꯈꯤꯔꯝꯃꯤ꯫ ꯑꯗꯨꯒ ꯍꯧꯗꯣꯡꯗꯨ ꯗꯔꯕꯥꯔ ꯂꯩꯔꯤꯕ ꯑꯗꯣꯝ ꯇꯝꯅ ꯆꯪꯁꯤꯟꯈꯤ꯫ ꯗꯔꯕꯥꯔꯗꯨꯗ ꯑꯁꯨꯝ ꯂꯥꯛꯄ ꯃꯇꯝꯗ ꯗꯔꯕꯥꯔꯗꯨꯗ ꯅꯨꯄꯥ ꯑꯃꯈꯛ ꯃꯈꯣꯡ ꯃꯈꯨꯠ ꯂꯣꯏꯅꯃꯛ ꯄꯨꯟꯁꯤꯜꯂꯒ ꯂꯩꯔꯝꯕꯗꯨ ꯊꯦꯡꯅꯔꯝꯃꯤ꯫ ꯅꯨꯄꯥꯗꯨꯒꯤ ꯃꯁꯥꯗ ꯌꯣꯠꯂꯤꯅ ꯐꯨꯕ, ꯆꯩꯅ ꯀꯟꯕꯒꯤ ꯆꯩꯔꯝ ꯐꯤꯕꯝ ꯁꯣꯛꯅ ꯂꯩꯔꯝꯕꯗꯨ ꯔꯥꯖꯀꯨꯃꯥꯔꯤꯅ ꯎꯔꯦ꯫ ꯃꯗꯨ ꯎꯕ ꯃꯇꯝꯗ ꯔꯥꯖꯀꯨꯃꯥꯔꯤ ꯁꯣꯐꯤꯌꯥꯅ ꯑꯃꯨꯛ ꯍꯪꯂꯛꯈꯤ, "ꯏ, ꯀꯔꯤꯅꯣ ꯇꯧꯔꯤꯕꯁꯦ? ꯀꯔꯤ ꯇꯧꯕ ꯌꯥꯎꯔꯕꯒꯦ? ꯅꯨꯄꯥꯁꯤꯕꯨ ꯑꯁꯨꯛ ꯊꯤꯅ ꯐꯨꯔꯤꯕꯁꯦ ꯀꯔꯤꯒꯤꯅꯣ?" "ꯃꯖꯥ ꯏꯕꯦꯝꯃ, ꯀꯔꯤꯁꯨ ꯅꯠꯇꯦ꯫ ꯃꯖꯥ ꯏꯕꯦꯝꯃꯗ ꯀꯣꯛ ꯁꯥꯅꯕꯅꯤ ꯈꯟꯕꯗꯒꯤ ꯈꯪꯍꯟꯖꯗꯕꯅꯤ꯫ ꯅꯨꯄꯥꯁꯤꯅ ꯃꯖꯥ ꯏꯕꯦꯝꯃꯒꯤ ꯃꯔꯝꯗ ꯐꯠꯇꯕ ꯄꯥꯎ ꯀꯌꯥꯃꯔꯨꯝ ꯂꯥꯟꯅ ꯁꯟꯗꯣꯛꯂꯝꯕꯅꯤ꯫ ꯃꯖꯥ ꯏꯕꯦꯝꯃꯒꯤ ꯃꯥꯡꯅꯅꯕ ꯁꯤꯜꯂꯝꯂꯤꯕꯅꯤ꯫" ꯑꯁꯨꯝꯅ ꯑꯣꯏꯗꯕ ꯀꯌꯥꯃꯔꯨꯝ ꯍꯥꯏꯖꯤꯜꯂꯒ ꯔꯥꯖꯀꯨꯃꯥꯔꯤꯗ ꯃꯤꯅꯝꯂꯝꯃꯤ꯫ ꯔꯥꯖꯀꯨꯃꯥꯔꯤ ꯁꯣꯐꯤꯌꯥ ꯇꯞꯅ ꯆꯪꯁꯤꯜꯂꯛꯂꯒ ꯅꯤꯡꯊꯧꯒꯤ ꯊꯥꯔꯤꯕ ꯐꯝꯕꯥꯜꯗꯨꯗ ꯐꯝꯃꯤ, ꯑꯗꯨꯒ ꯐꯥꯔꯤꯕ ꯅꯨꯄꯥꯗꯨꯗ ꯑꯣꯟꯁꯤꯜꯂꯒ ꯑꯃꯨꯛ ꯇꯞꯅ ꯍꯪꯉꯤ, "ꯍꯦ ꯅꯨꯄꯥ, ꯅꯪꯒꯤ ꯃꯤꯡ ꯀꯔꯤ ꯀꯧꯏ?" ꯅꯨꯄꯥꯗꯨ ꯁꯥꯎꯅꯤꯡꯕ ꯄꯦꯟꯗꯕ ꯑꯃꯒ ꯂꯣꯏꯅꯅ ꯑꯁꯨꯝꯅ ꯑꯃꯨꯛ ꯍꯥꯏꯔꯛꯈꯤ, "ꯑꯩ ꯐꯤꯂꯤꯞ, ꯐꯤꯂꯤꯞ ꯀꯧꯏ꯫" ꯔꯥꯖꯀꯨꯃꯥꯔꯤꯅ ꯑꯃꯨꯛ ꯃꯈꯥ ꯇꯥꯅ ꯍꯥꯏꯔꯛꯂꯝꯃꯤ, "ꯀꯔꯤꯒꯤꯅꯣ ꯅꯪꯅ ꯑꯩꯒꯤ ꯃꯔꯝꯗ ꯐꯠꯇꯕ, ꯑꯩꯒꯤ ꯃꯥꯡꯅꯅꯕ ꯄꯥꯎ ꯁꯟꯗꯣꯛꯂꯤꯕꯗꯤ?" ꯐꯤꯂꯤꯞꯅ ꯈꯨꯝꯃꯤ, "ꯃꯖꯥ ꯏꯕꯦꯝꯃ, ꯅꯍꯥꯛ ꯎꯗꯕ꯭ꯔꯥ? ꯅꯍꯥꯛꯀꯤ ꯑꯀꯤꯕ ꯐꯪꯂꯕ ꯁꯨꯞꯅꯝ ꯁꯥꯁꯟ ꯃꯤꯑꯣꯠ ꯃꯤꯅꯩꯁꯦ ꯂꯩꯕꯥꯛꯁꯤꯒꯤ ꯄ꯭ꯔꯖꯥ ꯃꯤꯌꯥꯝꯅ ꯈꯥꯡꯕ ꯉꯝꯗ꯭ꯔꯦ꯫ ꯃꯈꯣꯏꯅ ꯑꯃꯠꯇ ꯄꯦꯟꯅꯗ꯭ꯔꯦ꯫ ꯅꯪꯒꯤ ꯂꯩꯉꯥꯛꯁꯤꯅ ꯃꯔꯝ ꯑꯣꯏ ꯑꯩꯅ ꯑꯩꯒꯤ ꯏꯃꯨꯡꯗ ꯆꯥꯅ ꯊꯛꯅꯕ ꯑꯃꯠꯇ ꯄꯨꯁꯤꯟꯗꯕꯗꯒꯤ ꯑꯩꯒꯤ ꯅꯨꯄꯤ ꯑꯃꯗꯤ ꯑꯩꯒꯤ ꯏꯆꯥꯁꯤꯡꯗꯣ ꯆꯥꯅꯤꯡꯉꯥꯏ ꯊꯛꯅꯤꯡꯉꯥꯏ ꯀꯔꯤꯁꯨ ꯂꯩꯇ꯭ꯔꯦ꯫ ꯑꯗꯨꯒ ꯑꯩꯅ ꯐꯅ ꯀꯟꯅ ꯁꯨ ꯅꯣꯝꯂꯒ ꯍꯣꯠꯅꯖꯔꯕꯁꯨ ꯃꯗꯨ ꯀꯔꯤ ꯑꯃꯨꯛ ꯀꯥꯟꯅꯔꯨꯅꯤ? ꯑꯩꯅ ꯇꯥꯟꯖꯕ ꯁꯦꯜꯁꯤꯡꯗꯤ ꯅꯪꯒꯤ ꯅꯐꯝꯗ ꯊꯥꯒꯤ, ꯆꯍꯤꯒꯤ, ꯂꯧꯒꯤ ꯏꯪꯈꯣꯜꯒꯤ ꯈꯖꯅꯥ ꯑꯣꯏꯅ ꯂꯣꯏꯅꯃꯛ ꯈꯣꯝꯒꯠꯈ꯭ꯔꯒ꯫" ꯋꯥꯔꯤꯗꯨ ꯂꯣꯏꯗ꯭ꯔꯤꯉꯩ ꯃꯇꯝ ꯖꯥꯐꯔꯅ ꯑꯗꯨꯛꯀꯤ ꯃꯇꯤꯛ ꯁꯥꯎꯅ ꯃꯔꯛ ꯊꯠꯂꯒ ꯑꯃꯨꯛ ꯍꯥꯏꯔꯛꯈꯤ, "ꯍꯩ ꯅꯨꯄꯥ, ꯅꯪꯅ ꯉꯥꯡꯂꯤꯕꯁꯤꯡꯗꯨ ꯂꯦꯞꯄꯨ꯫ ꯅꯠꯇ꯭ꯔꯕꯗꯤ ꯅꯪ ꯑꯩꯅ ꯅꯪꯒꯤ ꯅꯀꯣꯛꯇꯣ ꯀꯛꯂꯒ ꯈꯨꯗꯛꯁꯤꯗ ꯍꯥꯠꯀꯗꯧꯔꯤꯕꯅꯤ꯫" ꯋꯥꯐꯝꯗꯨ ꯇꯥꯔꯨꯕ ꯃꯇꯝꯗ ꯔꯥꯖꯀꯨꯃꯥꯔꯤ ꯁꯣꯐꯤꯌꯥꯗꯨ ꯁꯥꯎꯅ ꯑꯃꯨꯛ ꯂꯥꯎꯔꯛꯂꯝꯃꯤ, "ꯖꯥꯐꯔ, ꯇꯨꯃꯤꯟ ꯂꯩꯌꯨ꯫ ꯅꯨꯄꯥꯁꯤ ꯈꯨꯗꯛꯁꯤꯗ ꯊꯥꯗꯣꯛꯈꯤꯒꯗꯕꯅꯤ꯫ ꯑꯗꯨꯒ ꯃꯍꯥꯛꯅ ꯍꯟꯈꯤꯕ ꯃꯇꯝꯗ ꯃꯍꯥꯛꯅ ꯆꯥꯅ ꯊꯛꯅꯕꯁꯤꯡꯁꯨ ꯍꯥꯞꯈꯤꯒꯗꯕꯅꯤ꯫" ꯎꯄꯥꯏ ꯂꯩꯇ꯭ꯔꯕ ꯖꯥꯐꯔꯗꯨ ꯔꯥꯖꯀꯨꯃꯥꯔꯤꯗꯨꯅ ꯍꯥꯏꯔꯤꯕꯁꯤꯡꯗꯨ ꯇꯧꯕ ꯇꯥꯔꯝꯃꯤ꯫ ꯃꯅꯥꯏꯁꯤꯡꯅ ꯐꯤꯂꯤꯞꯇ ꯄꯨꯜꯂꯝꯕ ꯌꯣꯠꯂꯤꯡꯁꯤꯡꯗꯨ ꯂꯣꯏꯅꯃꯛ ꯂꯧꯊꯣꯛꯂꯦ꯫ ꯐꯤꯂꯤꯞꯅ ꯍꯧꯒꯠꯂꯛꯂꯒ ꯆꯠꯄꯗꯨ ꯎꯕ ꯃꯇꯝꯗ ꯖꯥꯐꯔ ꯃꯊꯃꯣꯏꯗ ꯑꯁꯨꯛꯀꯤ ꯃꯇꯤꯛ ꯁꯥꯎꯅꯤꯡꯂꯝꯃꯤ꯫ ꯐꯤꯂꯤꯞ ꯆꯠꯈ꯭ꯔꯕꯒꯤ ꯃꯇꯨꯡꯗ ꯔꯥꯖꯀꯨꯃꯥꯔꯤ ꯁꯣꯐꯤꯌꯥ ꯖꯥꯐꯔꯗ ꯑꯣꯟꯁꯤꯜꯂꯒ ꯍꯪꯉꯤ, "ꯀꯔꯤꯒꯤ ꯈꯖꯅꯥꯅꯣ ꯍꯧꯖꯤꯛꯀꯤ ꯅꯨꯄꯥꯗꯨꯅ ꯍꯥꯏꯔꯝꯂꯤꯕꯗꯣ?" ꯖꯥꯐꯔꯗꯨ ꯏꯛ ꯑꯥꯛ ꯏꯛ ꯑꯥꯛ ꯇꯧꯔꯒ ꯑꯃꯨꯛ ꯈꯨꯝꯂꯛꯈꯤ, "ꯀꯔꯤꯁꯨ ꯅꯠꯇꯦ, ꯃꯖꯥ ꯏꯕꯦꯝꯃ꯫ ꯂꯩꯕꯥꯛꯁꯤꯗ ꯂꯩꯔꯤꯕ ꯄ꯭ꯔꯖꯥ ꯈꯨꯗꯤꯡꯃꯛꯅ ꯀꯣꯅꯨꯡꯗ ꯊꯤꯐꯝ ꯊꯣꯛꯄ ꯈꯖꯅꯥꯅꯤ꯫ ꯀꯔꯤꯁꯨ ꯑꯍꯦꯟꯕ ꯅꯠꯇꯦꯗ꯫" ꯋꯥꯐꯝꯗꯨ ꯇꯥꯔꯕꯒꯤ ꯃꯇꯨꯡꯗ ꯔꯥꯖꯀꯨꯃꯥꯔꯤ ꯁꯣꯐꯤꯌꯥ ꯗꯔꯕꯥꯔꯗꯨꯗꯒꯤ ꯑꯃꯨꯛ ꯅꯨꯡꯉꯥꯏꯇꯅ ꯇꯨꯃꯤꯟꯅ ꯊꯣꯔꯛꯂꯝꯃꯤ꯫ ꯃꯕꯨꯛ ꯐꯠꯇ꯭ꯔꯕ ꯖꯥꯐꯔ ꯔꯥꯖꯀꯨꯃꯥꯔꯤ ꯊꯣꯛꯈ꯭ꯔꯕꯒꯤ ꯃꯇꯨꯡꯗ ꯃꯕꯨꯛꯅꯤꯡꯗ ꯈꯜꯍꯧꯏ, "ꯃꯁꯤꯒꯤ ꯅꯨꯄꯤ ꯃꯆꯥꯁꯦ ꯑꯩꯒꯤ ꯊꯕꯛ ꯊꯧꯔꯝ ꯈꯨꯗꯤꯡꯃꯛꯇ ꯑꯀꯥꯏꯕ ꯌꯥꯝꯅ ꯄꯤꯔꯛꯀꯗꯧꯔꯤ꯫ ꯑꯩ ꯂꯝꯕꯤ ꯑꯃꯗꯤ ꯊꯤꯗꯕ ꯌꯥꯗꯦ꯫" ꯑꯁꯨꯝꯅ ꯖꯥꯐꯔꯗꯨ ꯅꯨꯃꯤꯠ ꯑꯗꯨꯗ ꯀꯅꯥꯁꯨ ꯇꯥꯛꯂꯝꯗ ꯑꯔꯣꯟꯕ ꯐꯤꯖꯦꯠ ꯁꯦꯠꯂꯒ ꯀꯣꯅꯨꯡꯗꯒꯤ ꯂꯣꯟꯅ ꯆꯠꯈ꯭ꯔꯦ꯫ ꯑꯁꯣꯝꯗꯅ ꯀꯝꯗꯧꯔꯤ? ꯔꯥꯖꯀꯨꯃꯥꯔꯤ ꯁꯣꯐꯤꯌꯥꯗꯨ ꯃꯍꯥꯛꯀꯤ ꯀꯥꯗ ꯐꯝꯂꯒ ꯉꯁꯥꯏ ꯗꯔꯕꯥꯔ ꯃꯅꯨꯡꯗ ꯊꯣꯛꯈꯤꯕꯁꯤꯡꯗꯨ ꯅꯤꯡꯁꯤꯡꯂꯝꯃꯤ꯫ ꯐꯤꯂꯤꯞꯇ ꯆꯠꯊꯔꯝꯕ ꯃꯤꯑꯣꯠ ꯃꯤꯅꯩ ꯑꯃꯗꯤ ꯐꯤꯂꯤꯞꯅ ꯍꯥꯏꯔꯝꯕ ꯋꯥꯍꯩꯁꯤꯡꯗꯨ ꯅꯤꯡꯁꯤꯡꯂꯒ ꯃꯍꯥꯛ ꯅꯨꯡꯉꯥꯏꯖꯔꯝꯗꯦ꯫ ꯑꯁꯨꯝꯅ ꯔꯥꯖꯀꯨꯃꯥꯔꯤꯗꯨ ꯅꯨꯡꯁꯨꯛ ꯅꯨꯡꯖꯥꯅꯔꯒ ꯂꯩꯔꯤꯉꯩ ꯃꯇꯝꯗ, ꯔꯥꯖꯀꯨꯃꯥꯔꯤꯗꯨꯒ ꯃꯇꯝ ꯄꯨꯝꯅꯃꯛꯇ ꯂꯣꯏꯅꯔꯒꯇ ꯂꯩꯔꯤꯕ ꯃꯍꯥꯛꯀꯤ ꯃꯅꯥꯏ ꯅꯨꯄꯤꯗꯨ ꯆꯪꯂꯛꯂꯝꯃꯤ꯫ ꯑꯗꯨꯒ ꯍꯪꯂꯛꯈꯤ, "ꯃꯖꯥ ꯏꯕꯦꯝꯃ, ꯀꯔꯤ ꯇꯧꯔꯕꯒꯦ? ꯑꯁꯨꯛ ꯅꯨꯡꯉꯥꯏꯇ ꯑꯋꯥ ꯃꯥꯏꯊꯣꯡ ꯂꯩꯔꯕꯗꯤ? ꯀꯔꯤ ꯈꯨꯗꯣꯡꯊꯤꯕ ꯌꯥꯎꯔꯕꯒꯦ?" ꯃꯁꯤꯗ ꯔꯥꯖꯀꯨꯃꯥꯔꯤꯅ ꯀꯣꯅꯨꯡꯒꯤ ꯗꯔꯕꯥꯔ ꯃꯅꯨꯡꯗ ꯊꯣꯛꯈꯤꯕ ꯊꯧꯗꯣꯛ ꯄꯨꯝꯅꯃꯛ ꯃꯍꯥꯛꯀꯤ ꯑꯆꯥꯟꯕꯤ ꯃꯅꯥꯏꯗꯨꯒꯤ ꯃꯐꯝꯗ ꯂꯣꯏꯅꯃꯛ ꯆꯤꯊꯗ ꯇꯝꯂꯝꯃꯤ꯫ ꯑꯩꯁꯤꯕꯨ ꯂꯩꯕꯥꯛꯁꯤꯒꯤ ꯔꯥꯖꯀꯨꯃꯥꯔꯤ ꯑꯃ ꯑꯣꯏꯅ ꯑꯩꯒꯤ ꯂꯩꯕꯥꯛ ꯄ꯭ꯔꯖꯥꯁꯤꯡꯅ ꯊꯦꯡꯅꯔꯤꯕ ꯑꯋꯥꯕ ꯅꯨꯡꯉꯥꯏꯇꯕꯁꯤꯗ ꯃꯤꯅꯨꯡꯁꯤ ꯎꯠꯄ ꯌꯥꯗꯕ꯭ꯔꯥ?" ꯃꯅꯥꯏ ꯅꯨꯄꯤꯗꯨꯅ ꯑꯃꯨꯛ ꯃꯈꯥ ꯇꯥꯔꯛꯂꯝꯃꯤ, "ꯃꯖꯥ ꯏꯕꯦꯝꯃ, ꯂꯩꯕꯥꯛ ꯑꯃꯒꯤ ꯂꯨꯆꯤꯡꯕ ꯑꯣꯏꯔꯕꯗꯤ ꯄ꯭ꯔꯖꯥꯁꯤꯡꯅ ꯀꯔꯤ ꯇꯧꯔꯤ, ꯀꯔꯝ ꯂꯦꯜꯂꯤ, ꯀꯔꯤ ꯆꯥꯔꯤ ꯍꯥꯏꯕꯁꯦ ꯌꯦꯡꯁꯤꯟꯒꯗꯕꯅꯤ꯫ ꯂꯩꯕꯥꯛꯁꯤ ꯏꯪꯅ ꯇꯞꯅ, ꯅꯨꯡꯉꯥꯏ ꯌꯥꯏꯐꯅ ꯄꯥꯟꯕ ꯉꯝꯅꯕ ꯍꯣꯠꯅꯕ, ꯄ꯭ꯔꯖꯥꯁꯤꯡꯕꯨ ꯆꯞ ꯃꯥꯟꯅꯕ ꯃꯤꯠꯌꯦꯡꯗ ꯅꯨꯡꯁꯤꯕꯤꯒꯗꯕꯅꯤ꯫ ꯉꯁꯤ ꯃꯖꯥ ꯏꯕꯦꯝꯃꯅ ꯗꯔꯕꯥꯔꯗ ꯑꯆꯧꯕ ꯃꯥꯏ ꯄꯥꯛꯄ ꯊꯕꯛ ꯑꯃꯈꯛ ꯄꯥꯡꯊꯣꯛꯈ꯭ꯔꯕꯅꯤ꯫" ꯑꯁꯨꯝꯅ ꯃꯅꯥꯏ ꯅꯨꯄꯤꯗꯨꯅ ꯑꯃꯨꯛ ꯐꯠꯇ꯭ꯔꯕ ꯖꯥꯐꯔꯅ ꯔꯥꯖꯀꯨꯃꯥꯔꯤꯒꯤ ꯃꯤꯡꯗ ꯆꯠꯊꯕ ꯐꯠꯇꯕ ꯊꯕꯛꯁꯤꯡ ꯄꯨꯝꯅꯃꯛꯇꯨ ꯔꯥꯖꯀꯨꯃꯥꯔꯤꯒꯤ ꯃꯐꯝꯗ ꯇꯝꯂꯝꯃꯤ꯫ ꯋꯥꯔꯤꯁꯤꯡꯗꯨ ꯇꯥꯔꯨꯕ ꯃꯇꯝꯗ ꯔꯥꯖꯀꯨꯃꯥꯔꯤ ꯁꯣꯐꯤꯌꯥꯗꯨ ꯃꯃꯤꯠꯇꯒꯤ ꯃꯄꯤ ꯇꯥꯅ ꯀꯞꯂꯝꯃꯤ꯫ ꯃꯈꯥ ꯇꯥꯅ ꯃꯍꯥꯛ ꯃꯅꯥꯏ ꯅꯨꯄꯤꯗꯨꯗ ꯑꯃꯨꯛ ꯍꯥꯏꯔꯛꯈꯤ, "ꯃꯁꯤ ꯄꯨꯝꯅꯃꯛꯁꯦ ꯃꯖꯥ ꯏꯕꯦꯝꯃꯅ ꯄꯤꯛꯂꯤꯕ ꯑꯉꯥꯡ ꯑꯣꯏꯕꯁꯤꯗ ꯃꯖꯥ ꯏꯕꯦꯝꯃꯒꯤ ꯃꯐꯝꯗ ꯑꯩꯅ ꯋꯥꯔꯝꯁꯤꯡꯁꯦ ꯇꯝꯖꯗꯕꯅꯤ꯫ ꯃꯇꯥꯡ ꯆꯥꯔꯕ ꯀꯥꯟꯗ ꯀꯣꯟꯅ ꯇꯝꯒꯦ ꯍꯥꯏꯅ ꯈꯟꯖꯔꯝꯕꯅꯤ꯫ ꯍꯧꯖꯤꯛꯇꯤ ꯃꯖꯥ ꯏꯕꯦꯝꯃ ꯅꯠꯇꯅ ꯂꯩꯕꯥꯛꯁꯤ ꯍꯥꯟꯅꯒꯨꯝ ꯑꯃꯨꯛ ꯏꯪꯅ ꯆꯤꯛꯅ ꯊꯝꯕꯁꯦ ꯉꯝꯂꯔꯣꯏ꯫" ꯃꯁꯤꯒꯤ ꯃꯇꯨꯡ ꯃꯊꯪꯒꯤ ꯅꯨꯃꯤꯠ ꯅꯣꯡ ꯍꯦꯛ ꯉꯥꯟꯕꯒ ꯔꯥꯖꯀꯨꯃꯥꯔ ꯑꯃꯗꯤ ꯃꯍꯥꯛꯀꯤ ꯃꯅꯥꯏ ꯑꯆꯥꯟꯕꯤꯗꯨ ꯀꯣꯅꯨꯡꯗꯨꯗꯒꯤ ꯃꯤ ꯀꯅꯥꯁꯨ ꯍꯧꯒꯠꯅꯗ꯭ꯔꯤꯉꯩ ꯑꯔꯣꯟꯕ ꯐꯤꯖꯦꯠ ꯁꯦꯠꯂꯒ ꯀꯣꯅꯨꯡꯗꯨꯗꯒꯤ ꯃꯈꯣꯏ ꯊꯣꯔꯛꯂꯝꯃꯤ꯫ ꯑꯗꯨꯒ ꯂꯩꯕꯥꯛꯇꯨꯒꯤ ꯑꯀꯣꯏꯕꯗ ꯀꯣꯏꯅ ꯆꯠꯂꯒ ꯂꯩꯕꯥꯛꯇꯨꯒꯤ ꯐꯤꯕꯝꯗꯨ ꯌꯦꯡꯂꯝꯃꯤ꯫ ꯃꯈꯣꯏꯅ ꯑꯁꯨꯝ ꯂꯥꯛꯄ ꯃꯇꯝꯗ ꯂꯩꯕꯥꯛꯇꯨꯒꯤ ꯀꯩꯊꯦꯜꯗꯨ ꯌꯧꯔꯛꯂꯝꯃꯤ꯫ ꯀꯩꯊꯦꯜ ꯌꯧꯔꯛꯄ ꯃꯇꯝꯗ ꯎꯔꯦ, ꯀꯣꯅꯨꯡꯒꯤ ꯂꯥꯟꯃꯤ ꯈꯔꯅ ꯅꯨꯄꯥ ꯑꯃꯈꯛ ꯐꯥꯔꯒ ꯐꯨ ꯆꯩꯔꯒ ꯂꯩꯔꯝꯕꯗꯨ ꯎꯔꯦ꯫ ꯑꯗꯨꯒ ꯂꯥꯟꯃꯤꯁꯤꯡꯒꯤ ꯃꯔꯛꯇꯒꯤ ꯑꯃꯅ ꯅꯨꯄꯥꯗꯨꯗ ꯑꯁꯨꯝꯅ ꯑꯃꯨꯛ ꯍꯥꯏꯔꯝꯃꯤ, "ꯍꯩ, ꯀꯔꯤꯒꯤꯅꯣ ꯅꯪꯅ ꯍꯧꯖꯤꯛ ꯐꯥꯎꯕ ꯈꯁꯅꯥ ꯄꯤꯗ꯭ꯔꯤꯕꯁꯦ? ꯅꯪ ꯂꯩꯕꯥꯛꯁꯤꯒꯤ ꯔꯥꯖꯀꯨꯃꯥꯔꯤꯕꯨ ꯎꯁꯤꯠꯇ꯭ꯔꯤꯕꯔꯥ? ꯅꯪ ꯁꯤꯕꯒꯤ ꯆꯩꯔꯥꯛ ꯄꯤꯌꯨꯔꯥ?" ꯅꯨꯄꯥꯗꯨꯅ ꯑꯃꯨꯛ ꯈꯨꯝꯃꯤ, "ꯅꯠꯇꯦ, ꯅꯠꯇꯦ, ꯑꯉꯝꯕ, ꯑꯩ ꯇꯁꯦꯡꯅ ꯁꯦꯜ ꯑꯃꯠꯇ ꯂꯩꯖꯗꯕꯅꯤ꯫ ꯑꯩꯅ ꯑꯩꯒꯤ ꯂꯧꯗ ꯊꯥꯖꯕ ꯃꯅꯥ ꯃꯁꯤꯡꯁꯤꯡꯁꯨ ꯂꯣꯏꯅꯃꯛ ꯇꯤꯟ ꯇꯥꯕꯗꯒꯤ ꯑꯃꯠꯇ ꯂꯣꯛꯄ ꯉꯝꯗ꯭ꯔꯦ꯫ ꯂꯣꯏꯅꯃꯛ ꯃꯥꯡ ꯇꯥꯛꯂꯦ꯫ ꯑꯩꯒꯤ ꯏꯃꯨꯡꯒꯤ ꯅꯨꯄꯤ ꯑꯉꯥꯡ ꯐꯥꯎꯕ ꯀꯔꯤꯁꯨ ꯄꯤꯖꯕ ꯉꯝꯗ ꯑꯋꯥꯕ ꯑꯃ ꯍꯥꯏꯕꯗꯣ ꯑꯣꯏꯔꯤꯕꯅꯤ꯫" ꯂꯥꯟꯃꯤꯗꯨꯅ ꯑꯃꯨꯛ ꯈꯨꯝꯃꯤ, "ꯍꯥꯏ, ꯃꯗꯨ ꯑꯩꯅ ꯄꯥꯟꯅꯒꯗꯕ ꯅꯠꯇꯦ꯫ ꯑꯩ ꯈꯖꯅꯥ ꯊꯧꯕ ꯂꯥꯛꯄꯅꯤ꯫ ꯉꯁꯤꯒꯤ ꯅꯨꯃꯤꯠꯇ ꯈꯖꯅꯥꯗꯣ ꯄꯤꯗ꯭ꯔꯕꯗꯤ ꯅꯪ ꯁꯤꯕꯒꯤ ꯆꯩꯔꯥꯛ ꯄꯤꯕ ꯇꯥꯕꯅꯤ꯫" ꯑꯁꯨꯝꯅ ꯇꯧꯅꯔꯤꯉꯩ ꯃꯇꯝꯗ ꯂꯣꯟꯅ ꯌꯦꯡꯂꯝꯕ ꯔꯥꯖꯀꯨꯃꯥꯔꯤꯗꯨ ꯆꯪꯁꯤꯜꯂꯛꯂꯝꯃꯤ꯫ ꯑꯗꯨꯒ ꯑꯃꯨꯛ ꯃꯍꯥꯛꯅ ꯍꯥꯏꯔꯛꯑꯦ, "ꯉꯥꯏꯈꯣ, ꯅꯪꯅ ꯀꯔꯤꯒꯤ ꯅꯨꯄꯥꯁꯤꯕꯨ ꯁꯤꯕꯒꯤ ꯆꯩꯔꯥꯛ ꯄꯤꯒꯗꯧꯔꯤꯕꯅꯣ? ꯅꯨꯄꯥꯁꯤ ꯔꯥꯖꯀꯨꯃꯥꯔꯤꯒꯤ ꯃꯅꯥꯛꯇ ꯄꯨꯒꯗꯕ ꯅꯠꯇ꯭ꯔꯥ?" ꯃꯇꯝꯗꯨꯗ ꯂꯥꯟꯃꯤꯗꯨꯅ ꯑꯃꯨꯛ ꯃꯁꯛ ꯂꯣꯠꯂꯒ ꯂꯩꯔꯤꯕꯤ ꯔꯥꯖꯀꯨꯃꯥꯔꯤꯗꯨꯗ ꯆꯩꯔꯛꯂꯝꯃꯤ꯫ "ꯍꯦ ꯑꯉꯥꯡ, ꯍꯩꯠ! ꯅꯪꯒꯤ ꯀꯔꯤ ꯅꯊꯧ ꯂꯩ? ꯆꯠꯈ꯭ꯔꯣ, ꯆꯠꯂꯣ! ꯅꯠꯇ꯭ꯔꯕꯗꯤ ꯅꯪꯁꯨ ꯁꯤꯕꯒꯤ ꯆꯩꯔꯥꯛꯁꯦ ꯐꯪꯒꯗꯧꯔꯤꯕꯅꯤ!" ꯇꯧꯅꯔꯤꯕ ꯃꯇꯧꯗꯨꯗ ꯀꯩꯊꯦꯜꯗꯨꯗ ꯂꯩꯔꯝꯕ ꯃꯤꯌꯥꯝ ꯈꯨꯗꯤꯡꯃꯛ ꯂꯣꯏꯅꯃꯛ ꯑꯣꯟꯁꯤꯟꯅꯔꯛꯂꯒ ꯌꯦꯡꯅꯔꯝꯃꯤ꯫ ꯂꯥꯟꯃꯤꯗꯨꯒꯤ ꯃꯤꯅꯨꯡꯁꯤ ꯌꯥꯎꯗ꯭ꯔꯕ ꯇꯝꯊꯤꯔꯕ ꯋꯥꯁꯤꯡꯗꯨ ꯇꯥꯔꯕꯒꯤ ꯃꯇꯨꯡꯗ ꯔꯥꯖꯀꯨꯃꯥꯔꯤꯗꯨ ꯑꯗꯨꯛꯀꯤ ꯃꯇꯤꯛ ꯁꯥꯎꯅ ꯃꯍꯥꯛꯀꯤ ꯃꯥꯏꯈꯨꯝꯗꯨ ꯂꯧꯊꯣꯛꯂꯝꯃꯤ꯫ ꯃꯇꯝꯗꯨꯗ ꯃꯤꯌꯥꯝꯗꯨ ꯔꯥꯖꯀꯨꯃꯥꯔꯤꯗꯨ ꯎꯕ ꯃꯇꯝꯗ ꯑꯗꯨꯛꯀꯤ ꯃꯇꯤꯛ ꯉꯛꯂꯝꯃꯤ꯫ ꯔꯥꯖꯀꯨꯃꯥꯔꯤꯗꯨ ꯌꯥꯝꯅ ꯁꯥꯎꯅ ꯍꯥꯏꯔꯛꯏ, "ꯀꯔꯤ? ꯅꯈꯣꯏꯅ ꯑꯩꯒꯤ ꯃꯤꯡꯗ ꯄ꯭ꯔꯖꯥ ꯃꯤꯌꯥꯝꯗ ꯈꯖꯅꯥ ꯂꯧꯈꯠꯄ, ꯑꯗꯨꯒ ꯃꯔꯝ ꯆꯥꯗꯅ ꯄ꯭ꯔꯖꯥ ꯃꯤꯌꯥꯝꯕꯨ ꯑꯣꯠ ꯅꯩꯕ? ꯀꯅꯥ ꯀꯅꯥ ꯂꯩ? ꯅꯨꯄꯥꯁꯤ ꯐꯥꯖꯤꯜꯂꯨꯍꯦ!" ꯃꯇꯝꯗꯨꯗ ꯐꯠꯇ꯭ꯔꯕ ꯂꯥꯟꯃꯤ ꯅꯨꯄꯥꯗꯨꯒ ꯂꯩꯃꯤꯟꯅꯔꯝꯕ ꯂꯥꯟꯃꯤ ꯑꯇꯩꯗꯨꯅ ꯔꯥꯖꯀꯨꯃꯥꯔꯒꯤ ꯌꯥꯊꯪꯗꯨ ꯇꯧꯕ ꯇꯥꯔꯝꯃꯤ꯫ ꯑꯁꯨꯝꯅ ꯐꯠꯇ꯭ꯔꯕ ꯂꯥꯟꯃꯤꯗꯨ ꯐꯥꯔꯦ꯫ ꯑꯗꯨꯒ ꯔꯥꯖꯀꯨꯃꯥꯔꯤ ꯁꯣꯐꯤꯌꯥꯅ ꯆꯩ ꯄꯥꯏꯔꯒ ꯂꯥꯟꯃꯤꯁꯤꯡꯅ ꯈꯖꯅꯥ ꯄꯤꯗꯕꯒꯤꯗꯃꯛ ꯐꯨꯔꯝꯕ ꯅꯨꯄꯥꯗꯨꯗ ꯆꯩꯗꯨ ꯑꯃꯨꯛ ꯄꯤꯔꯝꯃꯤ꯫ ꯑꯗꯨꯒ ꯍꯥꯏꯔꯛꯏ, "ꯁꯦ, ꯆꯩꯁꯤ ꯄꯥꯏꯌꯨ꯫ ꯑꯗꯨꯒ ꯅꯪꯕꯨ ꯃꯤꯅꯨꯡꯁꯤ ꯂꯩꯇ ꯐꯨꯔꯝꯕ ꯂꯥꯟꯃꯤꯁꯤꯗ ꯅꯈꯨꯠ ꯄꯦꯟꯅ ꯐꯨꯊꯧ꯫" "ꯃꯖꯥ ꯏꯕꯦꯝꯃ, ꯅꯠꯇꯦ, ꯅꯠꯇꯦ꯫ ꯑꯩꯈꯣꯏ ꯊꯃꯣꯏ ꯄꯥꯟꯗꯕ ꯃꯤ ꯅꯠꯇꯦ꯫ ꯑꯩꯒꯤ ꯏꯐꯝꯗ ꯑꯋꯥꯕ ꯆꯩꯅꯥ ꯐꯪꯈꯤꯕ ꯊꯕꯛꯇꯣ ꯀꯔꯤꯒꯤ ꯃꯤꯑꯣꯏ ꯑꯃꯗ ꯑꯃꯨꯛ ꯐꯪꯍꯟꯒꯗꯧꯔꯤꯕꯅꯣ?" ꯃꯗꯨꯗ ꯔꯥꯖꯀꯨꯃꯥꯔꯤꯗꯨ ꯁꯣꯔ ꯑꯃꯨꯛꯇꯪ ꯁꯥꯡꯅ ꯍꯣꯟꯗꯣꯛꯏ, ꯑꯗꯨꯒ ꯐꯠꯇ꯭ꯔꯕ ꯂꯥꯟꯃꯤꯗꯨꯗ ꯑꯣꯟꯁꯤꯜꯂꯒ ꯑꯃꯨꯛ ꯍꯥꯏꯔꯛꯈꯤ, "ꯎꯔꯕ꯭ꯔꯥ? ꯑꯩꯒꯤ ꯃꯤꯆꯝ ꯄ꯭ꯔꯖꯥꯁꯤꯡꯁꯤꯒ ꯅꯈꯣꯏꯒꯒꯤ ꯃꯔꯛꯇ ꯂꯩꯔꯤꯕ ꯈꯦꯠꯅꯕꯁꯦ? ꯅꯪ ꯏꯀꯥꯏꯕꯁꯤ ꯀꯔꯤꯃꯠꯇ ꯐꯥꯎꯗꯕ꯭ꯔꯥ?" "ꯃꯖꯥ ꯏꯕꯦꯝꯃ, ꯑꯩꯍꯥꯛ ꯌꯥꯝꯅ ꯂꯥꯟꯈ꯭ꯔꯦ꯫ ꯃꯖꯥ ꯏꯕꯦꯝꯃ, ꯑꯩꯕꯨ ꯑꯃꯨꯛꯇꯗꯤ ꯉꯥꯛꯄꯤꯌꯨ꯫" ꯃꯁꯤꯒꯤ ꯃꯇꯨꯡꯗ ꯔꯥꯖꯀꯨꯃꯥꯔꯤ ꯁꯣꯐꯤꯌꯥꯅ ꯑꯃꯨꯛ ꯃꯤꯌꯥꯝꯗ ꯂꯥꯎꯊꯣꯛꯂꯝꯃꯤ, "ꯉꯁꯤꯗꯒꯤ ꯃꯤꯌꯥꯝꯗꯒꯤ ꯈꯖꯅꯥ ꯈꯣꯝꯒꯠꯄꯒꯤ ꯅꯤꯌꯣꯝ ꯍꯣꯡꯗꯣꯛꯂꯒꯅꯤ꯫ ꯂꯩꯇ ꯂꯥꯏꯔꯕ ꯅꯣꯡꯃꯒꯤ ꯆꯔꯥ ꯇꯥꯜꯂꯒ ꯆꯥꯖꯔꯤꯕ ꯏꯃꯨꯡꯁꯤꯡꯗꯒꯤ ꯈꯖꯅꯥ ꯑꯃꯠꯇ ꯂꯧꯔꯔꯣꯏ꯫ ꯑꯗꯨꯒ ꯂꯧꯌꯥꯝ ꯆꯥꯕ, ꯋꯥꯠꯇ ꯄꯥꯗꯕ ꯏꯃꯨꯡ ꯈꯛꯇꯗꯒꯤ ꯑꯣꯏꯅ ꯂꯧꯔꯒꯅꯤ" ꯍꯥꯏꯅ ꯂꯥꯎꯊꯣꯛꯂꯝꯃꯤ꯫ ꯗꯔꯕꯥꯔꯗ ꯂꯩꯔꯤꯕ ꯐꯝꯅꯥꯏꯕ ꯃꯟꯇ꯭ꯔꯤ ꯄꯨꯝꯅꯃꯛꯁꯨ ꯁꯦꯟꯖꯥ ꯊꯨꯝꯖꯥꯒ ꯃꯔꯤ ꯂꯩꯅꯕꯅ ꯄꯨꯛꯆꯦꯜ ꯄꯤꯛꯄ, ꯐꯠꯇ꯭ꯔꯕ ꯉꯥꯛꯇ ꯑꯣꯏꯔꯝꯂꯦ꯫ ꯃꯔꯝ ꯑꯗꯨꯅ ꯐꯝꯅꯥꯏꯕꯁꯤꯡ, ꯃꯟꯇ꯭ꯔꯤꯁꯤꯡꯁꯨ ꯅꯧꯅ ꯑꯃꯨꯛ ꯈꯜꯂꯒꯅꯤ ꯍꯥꯏꯅ ꯍꯥꯏꯔꯝꯃꯤ꯫ ꯑꯁꯨꯝꯅ ꯅꯨꯃꯤꯠ ꯈꯔꯅꯤꯒꯤ ꯃꯇꯨꯡꯗ ꯅꯧꯅ ꯑꯃꯨꯛ ꯃꯟꯇ꯭ꯔꯤꯁꯤꯡꯗꯨ ꯂꯣꯏꯅꯃꯛ ꯈꯜꯂꯝꯃꯤ꯫ ꯑꯗꯨꯒ ꯐꯤꯂꯤꯞꯄꯨꯅ ꯔꯥꯖꯀꯨꯃꯥꯔꯤꯕꯨ ꯇꯥꯛꯄꯤ ꯇꯝꯕꯤꯅꯕ, ꯂꯩꯕꯥꯛꯁꯤ ꯉꯥꯛꯄ ꯃꯇꯝꯗ ꯂꯝꯖꯤꯡꯕꯤꯅꯅꯕ ꯂꯩꯕꯥꯛꯁꯤꯒꯤ ꯁꯦꯜ ꯊꯨꯝꯒꯤ ꯃꯟꯇ꯭ꯔꯤ ꯑꯣꯏꯅ ꯍꯥꯞꯂꯝꯃꯤ꯫ ꯑꯁꯨꯝꯅ ꯐꯤꯂꯤꯞ ꯑꯃꯗꯤ ꯔꯥꯖꯀꯨꯃꯥꯔꯤ ꯃꯈꯣꯏ ꯑꯅꯤ ꯆꯪꯅ ꯍꯣꯠꯅꯕꯗꯒꯤ ꯂꯩꯕꯥꯛꯇꯨꯒꯤ ꯍꯥꯟꯅ ꯆꯠꯅꯔꯝꯕ ꯑꯃꯣꯠꯄ ꯐꯠꯇꯕ ꯆꯠꯅ ꯀꯥꯡꯂꯣꯟꯁꯤꯡꯗꯨ ꯂꯣꯏꯅꯃꯛ ꯇꯞꯅ ꯇꯞꯅ ꯁꯦꯝꯗꯣꯔꯛꯂꯝꯃꯤ꯫ ꯐꯠꯇꯕ ꯁꯦꯟꯖꯥ ꯊꯨꯝꯖꯥ, ꯄ꯭ꯔꯖꯥꯗꯒꯤ ꯈꯖꯅꯥ ꯈꯣꯝꯒꯠꯄ, ꯃꯤꯆꯝ ꯄ꯭ꯔꯖꯥ ꯀꯌꯥꯃꯔꯨꯝ ꯃꯔꯝ ꯂꯩꯇ ꯃꯤꯑꯣꯠ ꯃꯤꯅꯩ ꯆꯠꯊꯔꯝꯕ, ꯀꯣꯅꯨꯡꯒꯤ ꯐꯝꯅꯥꯏꯕ ꯃꯟꯇ꯭ꯔꯤ ꯂꯥꯟꯃꯤ ꯀꯌꯥꯃꯔꯨꯝ ꯂꯣꯏꯅꯃꯛ ꯆꯩꯔꯥꯛ ꯄꯤꯔꯝꯃꯤ꯫ ꯑꯗꯨꯒ ꯑꯔꯣꯏꯕꯗ ꯔꯥꯖꯀꯨꯃꯥꯔꯤ ꯁꯣꯐꯤꯌꯥꯅ ꯃꯍꯥꯛꯀꯤ ꯃꯅꯥꯏꯁꯤꯡꯗ ꯖꯥꯐꯔꯕꯨ ꯀꯣꯅꯨꯡꯗ ꯂꯥꯛꯅꯕꯒꯤꯗꯃꯛ ꯍꯥꯏꯔꯝꯃꯤ꯫ ꯑꯗꯨꯕꯨ ꯖꯥꯐꯔꯗꯤ ꯊꯤꯕ ꯐꯪꯂꯝꯗꯦ꯫ ꯀꯗꯥꯏꯗ ꯂꯩꯈ꯭ꯔꯦ ꯍꯥꯏꯕ ꯀꯅꯥꯅꯁꯨ ꯈꯪꯂꯝꯗꯦ꯫ ꯑꯁꯨꯝꯅ ꯔꯥꯖꯀꯨꯃꯥꯔꯤ ꯁꯣꯐꯤꯌꯥꯅ ꯐꯤꯂꯤꯞꯀꯤ ꯃꯇꯦꯡꯗꯒꯤ ꯀꯦꯁꯄꯤꯌꯥ ꯂꯩꯕꯥꯛꯇꯨ ꯍꯥꯟꯅꯒꯨꯝ ꯑꯃꯨꯛ ꯏꯪꯅ ꯆꯤꯛꯅ ꯂꯩꯕꯥꯛ ꯃꯔꯥ ꯇꯞꯅ ꯋꯥꯠꯇ ꯄꯥꯗ ꯅꯨꯡꯁꯤ ꯆꯥꯟꯅꯅ ꯄꯥꯜꯂꯝꯃꯤ꯫ ꯂꯩꯕꯥꯛ ꯄ꯭ꯔꯖꯥꯁꯤꯡꯁꯨ ꯄꯤꯛꯂꯤꯕꯤ ꯆꯍꯤ 10ꯃꯨꯛꯇ ꯉꯥꯏꯔꯤꯕꯤ ꯔꯥꯖꯀꯨꯃꯥꯔꯤ ꯁꯣꯐꯤꯌꯥꯒꯤ ꯂꯩꯉꯥꯛꯇꯨꯗ ꯑꯁꯨꯛꯀꯤ ꯃꯇꯤꯛ ꯅꯨꯡꯁꯤꯕ ꯑꯃꯗꯤ ꯑꯄꯦꯟꯕ ꯍꯥꯏꯕꯗꯣ ꯑꯣꯏꯅꯔꯝꯃꯤ꯫ ꯄ꯭ꯔꯖꯥ ꯈꯨꯗꯤꯡꯃꯛꯅ ꯔꯥꯖꯀꯨꯃꯥꯔꯤ ꯁꯣꯐꯤꯌꯥꯕꯨ ꯊꯋꯥꯏꯗꯒꯤꯁꯨ ꯍꯦꯟꯅ ꯑꯗꯨꯛꯀꯤ ꯃꯇꯤꯛ ꯂꯨꯅ ꯈꯟꯅꯩ꯫ ꯑꯁꯨꯝꯅ ꯃꯇꯝ ꯈꯔꯗꯤ ꯍꯧꯈ꯭ꯔꯦ꯫ ꯊꯪꯅꯕ ꯂꯩꯕꯥꯛꯁꯤ, ꯀꯦꯁꯄꯤꯌꯥꯒꯨꯝꯕ ꯂꯩꯕꯥꯛꯁꯤ ꯑꯅꯤꯃꯨꯛ ꯆꯥꯎꯕ, ꯂꯥꯟꯃꯤ ꯈꯨꯠꯁꯨ ꯈꯨꯠꯂꯥꯏ ꯃꯔꯥꯡ ꯀꯥꯏꯕ ꯂꯝꯅꯤ꯫ ꯀꯦꯁꯄꯤꯌꯥꯒ ꯌꯦꯡꯅꯕ ꯃꯇꯝꯗ ꯑꯗꯨꯛꯀꯤ ꯃꯇꯤꯛ ꯈꯦꯠꯅꯩ꯫ ꯇꯁꯦꯡꯅ ꯂꯥꯟ ꯇꯥꯁꯤꯜꯂꯛꯀꯗꯧꯔꯤꯕꯁꯤ ꯃꯕꯨꯛ ꯐꯠꯇ꯭ꯔꯕ ꯖꯥꯐꯔꯅ ꯊꯪꯅꯕ ꯂꯩꯕꯥꯛꯇ ꯆꯠꯂꯒ ꯃꯍꯥꯛꯅ ꯊꯪꯅꯕ ꯂꯩꯕꯥꯛꯇꯨꯒꯤ ꯅꯤꯡꯊꯧꯗ ꯍꯨ ꯀꯥꯝꯁꯤꯟꯕꯗꯒꯤꯅꯤ꯫ ꯂꯥꯟ ꯇꯥꯔꯛꯂꯒꯅꯤ ꯍꯥꯏꯕꯒꯤ ꯄꯥꯎꯁꯤ ꯇꯥꯔꯨꯕ ꯃꯇꯝꯗ ꯂꯩꯕꯥꯛꯇꯨꯒꯤ ꯃꯤꯌꯥꯝꯗꯨ ꯑꯗꯨꯛꯀꯤ ꯃꯇꯤꯛ ꯃꯤꯄꯥꯏꯅꯔꯝꯃꯤ꯫ ꯔꯥꯖꯀꯨꯃꯥꯔꯤ ꯁꯣꯐꯤꯌꯥ ꯑꯃꯗꯤ ꯃꯟꯇ꯭ꯔꯤꯁꯤꯡꯁꯨ ꯑꯗꯨꯛꯀꯤ ꯃꯇꯤꯛ ꯃꯊꯥ ꯁꯥꯔꯦ꯫ ꯇꯥꯟꯖꯥꯗꯨꯗ ꯂꯩꯕꯥꯛꯇꯨꯒꯤ ꯄ꯭ꯔꯖꯥꯁꯤꯡꯗꯨ ꯀꯣꯅꯨꯡꯗꯨꯗ ꯂꯣꯏꯅꯃꯛ ꯊꯣꯝꯖꯤꯜꯂꯛꯂꯝꯃꯤ꯫ ꯄ꯭ꯔꯖꯥ ꯃꯤꯌꯥꯝꯗꯨ ꯀꯣꯅꯨꯡꯒꯤ ꯊꯣꯡꯖꯥꯎꯗꯨꯗ ꯊꯣꯝꯖꯤꯜꯂꯛꯄꯗꯨꯗ ꯀꯣꯅꯨꯡꯗ ꯂꯩꯔꯝꯕ ꯃꯟꯇ꯭ꯔꯤꯁꯤꯡ ꯑꯃꯗꯤ ꯔꯥꯖꯀꯨꯃꯥꯔꯤꯗꯨ ꯃꯄꯥꯟꯗ ꯊꯣꯔꯛꯂꯝꯃꯤ꯫ ꯃꯇꯝꯗꯨꯗ ꯃꯤꯌꯥꯝꯗꯨ ꯑꯄꯨꯟꯕ ꯈꯣꯟꯖꯦꯜꯗ ꯑꯁꯨꯝꯅ ꯑꯃꯨꯛ ꯂꯥꯎꯔꯛꯂꯝꯃꯤ, "ꯂꯩꯕꯥꯛꯁꯤꯕꯨ ꯀꯟꯅꯕꯒꯤꯗꯃꯛ, ꯑꯩꯈꯣꯏꯒꯤ ꯃꯆꯥ ꯏꯕꯦꯝꯃꯒꯤꯗꯃꯛ ꯃꯤꯆꯝ ꯄ꯭ꯔꯖꯥ ꯅꯨꯄꯤ ꯑꯉꯥꯡ ꯑꯃꯠꯇ ꯈꯥꯛꯇ ꯂꯩꯖꯕ ꯈꯨꯠꯂꯥꯏ ꯄꯥꯏꯔꯒ ꯂꯥꯟ ꯁꯣꯛꯅꯕꯁꯤ ꯌꯥꯎꯒꯅꯤ" ꯍꯥꯏꯅ ꯆꯞ ꯃꯥꯟꯅꯕ ꯈꯣꯟꯖꯦꯜꯗ ꯂꯥꯎꯔꯛꯂꯝꯃꯤ꯫ "ꯃꯆꯥ ꯏꯕꯦꯝꯃꯅ ꯑꯩꯈꯣꯏꯕꯨ ꯑꯃꯝꯕ ꯁꯪꯁꯥꯔꯗꯒꯤ ꯅꯧꯅ ꯑꯃꯨꯛ ꯄꯣꯛꯄꯤꯕꯅꯤ, ꯑꯩꯈꯣꯏ ꯊꯋꯥꯏ ꯊꯥꯔꯕꯁꯨ ꯅꯣꯛꯅ ꯊꯋꯥꯏ ꯊꯥꯒꯅꯤ" ꯍꯥꯏꯅ ꯑꯁꯨꯝꯅ ꯂꯥꯎꯔꯛꯂꯝꯃꯤ꯫ ꯑꯁꯨꯝꯅ ꯄ꯭ꯔꯖꯥ ꯃꯤꯌꯥꯝꯗꯨ ꯑꯃꯠꯇ ꯑꯣꯏꯅ ꯌꯥꯅꯔꯝꯃꯤ꯫ ꯃꯁꯤꯒꯤ ꯃꯇꯨꯡꯗ ꯊꯪꯅꯕ ꯂꯩꯕꯥꯛꯀꯤ ꯅꯤꯡꯊꯧꯗꯨ ꯖꯥꯐꯔ ꯑꯃꯗꯤ ꯃꯍꯥꯛꯀꯤ ꯈꯣꯡꯃꯤ ꯂꯥꯟꯃꯤ ꯀꯌꯥꯃꯔꯨꯝꯒ ꯂꯣꯏꯅꯅ ꯀꯦꯁꯄꯤꯌꯥꯗ ꯂꯥꯟ ꯇꯥꯅꯕꯒꯤꯗꯃꯛ ꯂꯣꯟꯅ ꯆꯪꯁꯤꯜꯂꯛꯂꯝꯃꯤ꯫ ꯀꯦꯁꯄꯤꯌꯥ ꯌꯧꯁꯤꯜꯂꯛꯄ ꯃꯇꯝꯗ ꯈꯪꯍꯧꯗꯅ ꯀꯦꯁꯄꯤꯌꯥꯒꯤ ꯄ꯭ꯔꯖꯥꯁꯤꯡꯗꯨ ꯎꯈꯣꯡ ꯋꯥꯈꯣꯡ ꯑꯃꯗꯤ ꯅꯥꯔꯛ ꯃꯣꯡꯁꯣꯡꯗ ꯂꯣꯠꯂꯒ ꯂꯩꯔꯝꯕꯗꯒꯤ ꯃꯈꯨꯠꯇ ꯊꯥꯡ ꯇꯦꯟꯅꯆꯤꯡꯕ ꯈꯨꯠꯂꯥꯏ ꯀꯌꯥꯃꯔꯨꯝ ꯄꯥꯏꯔꯒ ꯆꯦꯟꯊꯣꯛꯅꯔꯛꯂꯝꯃꯤ꯫ ꯑꯗꯨꯒ ꯃꯈꯣꯏꯅ ꯑꯃꯨꯛ ꯂꯥꯎꯔꯛꯈꯤ, "ꯌꯥꯝꯅ ꯅꯨꯡꯉꯥꯏꯔꯦ ꯖꯥꯐꯔ, ꯅꯪꯅ ꯊꯪꯅꯕ ꯂꯩꯕꯥꯛꯀꯤ ꯅꯤꯡꯊꯧꯕꯨ ꯂꯥꯡ ꯊꯥꯛꯂꯒ ꯃꯐꯝꯁꯤꯗ ꯄꯨꯔꯛꯄꯁꯦ ꯅꯍꯥꯛꯄꯨ ꯑꯩꯈꯣꯏꯅ ꯍꯥꯏꯅꯤꯡꯉꯥꯏ ꯂꯩꯇ ꯊꯥꯒꯠꯂꯤ꯫" ꯋꯥꯐꯝꯗꯨ ꯇꯥꯔꯨꯕ ꯃꯇꯝꯗ ꯊꯪꯅꯕ ꯂꯩꯕꯥꯛꯀꯤ ꯅꯤꯡꯊꯧꯗꯨ ꯑꯗꯨꯛꯀꯤ ꯃꯇꯤꯛ ꯉꯛꯂꯝꯃꯤ꯫ ꯑꯗꯨꯒ ꯖꯥꯐꯔꯗ ꯑꯣꯟꯁꯤꯜꯂꯒ ꯑꯃꯨꯛ ꯍꯥꯏ, "ꯀꯔꯤ? ꯃꯁꯤ ꯄꯨꯝꯅꯃꯛꯁꯤ ꯖꯥꯐꯔ, ꯅꯪꯅ ꯑꯩꯕꯨ ꯃꯤꯅꯝꯂꯒ ꯂꯥꯡ ꯊꯥꯛꯂꯒ ꯑꯩꯕꯨ ꯃꯥꯏꯊꯤꯕ ꯄꯤꯅꯅꯕ ꯁꯤꯟꯕ? ꯅꯪ ꯑꯩꯅ ꯀꯔꯤ ꯇꯧꯔꯛꯄꯒꯦ ꯍꯥꯏꯕꯗꯣ ꯅꯃꯤꯠ ꯊꯤꯠꯅ ꯌꯦꯡꯉꯣ꯫" ꯃꯇꯝꯗꯨꯗ ꯑꯃꯨꯛ ꯖꯥꯐꯔꯅ ꯈꯨꯝꯃꯤ, "ꯅꯠꯇꯦ, ꯅꯠꯇꯦ, ꯏꯅꯤꯡꯊꯧ, ꯑꯩꯕꯨ ꯑꯗꯨꯝꯅ ꯂꯥꯟꯅ ꯂꯧꯕꯤꯒꯅꯨ꯫ ꯑꯩ ꯃꯁꯤꯒꯤ ꯃꯔꯝꯗ ꯀꯔꯤꯁꯨ ꯌꯥꯎꯖꯗꯦ꯫" ꯃꯇꯝꯗꯨꯗ ꯁꯥꯎꯔꯕ ꯅꯤꯡꯊꯧꯗꯨ ꯂꯥꯟ ꯁꯣꯛꯅꯕꯒꯤ ꯃꯍꯨꯠꯇ ꯃꯥꯒꯤ ꯈꯣꯡꯃꯤ ꯂꯥꯟꯃꯤꯁꯤꯡꯗꯨ ꯄꯨꯔꯒ ꯃꯔꯩꯕꯥꯛꯇ ꯑꯃꯨꯛ ꯍꯟꯈ꯭ꯔꯦ꯫ ꯊꯪꯅꯕ ꯂꯩꯕꯥꯛꯀꯤ ꯃꯤꯌꯥꯝꯗꯨ ꯆꯠꯈ꯭ꯔꯕꯒꯤ ꯃꯇꯨꯡꯗ ꯖꯥꯐꯔꯗꯨ ꯃꯇꯣꯝꯇ ꯉꯥꯏꯍꯧꯔꯦ꯫ ꯀꯦꯁꯄꯤꯌꯥꯗꯁꯨ ꯆꯪꯕ ꯉꯝꯗ꯭ꯔꯦ꯫ ꯊꯪꯅꯕ ꯂꯩꯕꯥꯛꯇ ꯆꯠꯂꯕꯁꯨ ꯁꯣꯏꯗꯅꯃꯛ ꯃꯍꯥꯛꯄꯨ ꯍꯥꯠꯈ꯭ꯔꯒꯅꯤ ꯍꯥꯏꯕꯁꯤ ꯃꯍꯥꯛꯅ ꯈꯪꯉꯤ꯫ ꯃꯔꯝ ꯑꯗꯨꯅ ꯃꯍꯥꯛ ꯃꯍꯥꯛꯀꯤ ꯄꯨꯟꯁꯤꯗꯨ ꯀꯟꯖꯅꯕꯒꯤꯗꯃꯛ ꯃꯍꯥꯛ ꯆꯦꯟꯈꯤꯅꯕ ꯍꯣꯠꯅꯔꯛꯂꯝꯃꯤ꯫ ꯇꯥꯟꯖꯥꯗꯨꯗ ꯀꯗꯣꯝꯗꯒꯤꯅꯣ ꯈꯪꯍꯧꯗ ꯔꯥꯖꯀꯨꯃꯥꯔꯤ ꯁꯣꯐꯤꯌꯥꯗꯨ ꯊꯣꯔꯛꯈꯤ꯫ ꯑꯗꯨꯒ ꯑꯃꯨꯛ ꯖꯥꯐꯔꯗ ꯍꯥꯏꯔꯛꯈꯤ, "ꯖꯥꯐꯔ, ꯅꯪꯅ ꯆꯦꯟꯗꯅ ꯀꯗꯥꯏ ꯐꯥꯎꯕ ꯆꯦꯟꯒꯗꯧꯔꯤ?" ꯃꯗꯨꯗ ꯖꯥꯐꯔꯗꯨ ꯅꯥꯟꯊꯣꯛꯄ ꯉꯝꯂꯔꯣꯏ ꯍꯥꯏꯕꯁꯤ ꯈꯪꯂꯛꯄꯗꯒꯤ ꯑꯁꯨꯝꯅ ꯑꯃꯨꯛ ꯍꯥꯏꯔꯛꯂꯝꯃꯤ, "ꯃꯆꯥ ꯏꯕꯦꯝꯃ, ꯑꯩꯕꯨ ꯑꯃꯨꯛꯇ ꯉꯥꯛꯄꯤꯌꯨ꯫" ꯔꯥꯖꯀꯨꯃꯥꯔꯤ ꯁꯣꯐꯤꯌꯥꯅ ꯑꯃꯨꯛ ꯃꯈꯥ ꯇꯥꯔꯛꯏ, ꯑꯔꯥꯟꯕ ꯈꯨꯗꯤꯡꯃꯛ ꯉꯥꯛꯄꯤꯒꯗꯕ ꯅꯠꯇꯦ꯫ ꯈꯔ ꯑꯃꯗꯤ ꯃꯥꯅ ꯃꯥꯅ ꯇꯧꯖꯔꯨꯕꯗꯨꯒꯤ ꯃꯍꯩ ꯐꯪꯒꯗꯕꯅꯤ꯫ ꯀꯅꯥ ꯂꯩ? ꯂꯥꯟꯃꯤꯁꯥ, ꯃꯁꯤ ꯐꯥꯖꯤꯜꯂꯨ꯫" ꯑꯁꯨꯝꯅ ꯃꯄꯥ ꯑꯃꯗꯤ ꯃꯃꯥ ꯂꯩꯈꯤꯗ꯭ꯔꯕꯒꯤ ꯃꯇꯨꯡꯗ ꯄꯤꯛꯂꯤꯕꯤ ꯆꯍꯤ 10ꯃꯨꯛꯇ ꯉꯥꯏꯔꯤꯕꯤ ꯅꯨꯄꯤ ꯃꯆꯥꯁꯤꯅ ꯂꯩꯕꯥꯛꯇꯨꯒꯤ ꯆꯥꯎꯔꯕ ꯊꯧꯗꯥꯡꯗꯨ ꯄꯨꯔꯒ ꯂꯩꯕꯥꯛꯇꯨ ꯏꯪꯅ ꯆꯤꯛꯅ ꯁꯥꯟꯇꯤ ꯂꯩꯕ ꯂꯩꯕꯥꯛ ꯍꯥꯏꯕꯗꯨ ꯑꯣꯏꯈꯤ꯫ ꯃꯥꯂꯦꯝꯒꯤ ꯂꯩꯕꯥꯛ ꯈꯨꯗꯤꯡꯗ ꯃꯖꯥ ꯏꯕꯦꯝꯃ ꯁꯣꯐꯤꯌꯥꯒꯤ ꯃꯔꯝꯗ ꯈꯪꯗꯕ, ꯁꯛꯅ ꯁꯣꯟꯅꯗꯕ ꯑꯃꯠꯇ ꯍꯦꯛ ꯌꯥꯎꯔꯝꯗꯦ꯫ ꯃꯇꯧ ꯑꯁꯨꯝꯅ ꯐꯠꯇꯕ, ꯃꯤꯍꯧ ꯆꯥꯎꯕ, ꯑꯍꯦꯟꯕ ꯁꯛꯇꯤ ꯄꯥꯝꯂꯕ ꯖꯥꯐꯔꯗꯨ ꯄꯣꯂꯣꯏꯗ ꯄꯨꯟꯁꯤ ꯆꯨꯞꯄ ꯀꯩꯁꯨꯝꯁꯪꯗ ꯑꯗꯨꯃꯛ ꯂꯩꯈꯤ꯫